ꯑꯗꯨꯒ ꯃꯌꯣꯜꯒꯤ ꯃꯅꯤꯄꯨꯔ ꯌꯨꯠ ꯂꯤꯒꯀꯤ ꯀꯥꯡꯕꯨꯅ ꯇꯧꯕꯁꯤ 2023ꯒꯤ ꯏꯔꯥꯡ ꯃꯅꯨꯡꯗꯨꯗ ꯑꯩꯈꯣꯏꯒꯤ ꯏꯔꯥꯡꯗꯨ ꯍꯧꯈ꯭ꯔꯕ ꯃꯇꯝꯗ ꯑꯩꯈꯣꯏꯒꯤ ꯃꯌꯣꯜꯁꯤ ꯏꯃꯔꯖ ꯇꯧꯔꯛꯑꯦ꯫ ꯑꯩꯈꯣꯏꯒꯤ ꯁꯣꯁꯥꯏꯇꯤꯗ ꯊꯣꯛꯂꯛꯀꯥꯟꯗ ꯃꯈꯣꯏꯅ ꯊꯥ ꯑꯃ ꯆꯨꯞꯅ ꯑꯩꯈꯣꯏꯒꯤ ꯆꯠꯊꯈꯤꯕ ꯀꯦꯝꯄꯦꯟ, ꯃꯈꯣꯏꯒꯤ ꯂꯣꯡ ꯃꯥꯔꯆ, ꯈꯨꯟ ꯑꯃꯗꯒꯤ ꯈꯨꯟ ꯑꯃꯗ ꯆꯠꯇꯅ ꯑꯍꯤꯡ ꯌꯥꯔꯦꯛꯇꯅ ꯃꯤꯌꯥꯝꯒ ꯈꯨꯟꯖꯥꯁꯤꯡꯒ ꯑꯩꯈꯣꯏꯒꯤ ꯃꯤꯌꯥꯝꯒ ꯂꯩꯕꯥꯛ ꯃꯤꯌꯥꯝꯒ ꯇꯥꯟꯅ ꯇꯤꯛꯅꯗꯅ ꯆꯠꯊꯈꯤꯕ ꯀꯦꯝꯄꯦꯟꯗꯨꯒꯤ ꯑꯆꯧꯕ ꯁꯥꯐꯨ ꯑꯃ, ꯃꯗꯨꯒꯤ ꯑꯗꯨꯝ ꯏꯝꯄꯦꯛ ꯑꯃ, ꯃꯌꯣꯜꯅ ꯆꯠꯊꯈꯤꯕ ꯀꯩꯅꯣꯗꯨ, ꯃꯗꯨꯒꯤ ꯏꯝꯄꯦꯛ ꯑꯃ ꯑꯗꯨꯝ ꯃꯤꯌꯥꯝꯗ ꯄꯤꯕ ꯉꯝꯈꯤ ꯍꯥꯏꯅ ꯈꯜꯂꯤ꯫ ꯃꯗꯨꯅ ꯃꯤꯌꯥꯝꯒꯤ ꯋꯥꯈꯜ ꯃꯤꯠꯌꯦꯡꯗ ꯋꯥꯈꯜ ꯈꯟꯕꯗ ꯈꯔ ꯃꯈꯩ ꯑꯗꯨꯝ ꯑꯆꯧꯕ ꯃꯥꯏ ꯄꯥꯛꯄ ꯑꯃ ꯑꯣꯏꯈꯤ ꯍꯥꯏꯅ ꯑꯩ ꯊꯝꯖꯒꯦ꯫ ꯑꯗꯨꯒ ꯍꯧꯖꯤꯛ ꯃꯌꯣꯜꯅ ꯂꯧꯈꯠꯂꯛꯏꯕ ꯈꯣꯡꯊꯥꯡ ꯑꯁꯤꯁꯨ ꯏꯂꯦꯛꯁꯟꯁꯤ ꯃꯥꯒꯤ ꯔꯨꯇꯤꯟ ꯁꯦꯗꯨꯜꯗ 2027ꯒꯤ ꯐꯦꯕ꯭ꯔꯨꯋꯥꯔꯤ, ꯃꯥꯔꯆꯇ ꯁꯣꯏꯗꯅ ꯇꯧꯐꯝ ꯊꯣꯛꯄꯅꯤ꯫ ꯍꯧꯖꯤꯛ ꯂꯩꯔꯤꯕ ꯀꯩꯅꯣꯁꯤꯅ ꯑꯗꯨꯝ ꯃꯈꯥ ꯆꯠꯊꯔꯛꯄ ꯇꯥꯔꯒꯗꯤ, ꯊꯣꯏꯗꯣꯛꯄ ꯑꯇꯣꯞꯄ ꯄ꯭ꯔꯁꯤꯗꯦꯟ ꯔꯨꯜꯒꯤ ꯀꯔꯤꯒꯤ ꯄꯣꯠ ꯂꯥꯛꯇ꯭ꯔꯒꯗꯤ ꯅꯣꯔꯃꯦꯜ ꯁꯤꯆꯨꯋꯦꯁꯟꯗ ꯍꯥꯏꯕ ꯇꯥꯔꯦ꯫ ꯑꯗꯣ 2027ꯒꯤ ꯐꯦꯕ꯭ꯔꯨꯋꯥꯔꯤ, ꯃꯥꯔꯆ ꯁ꯭ꯋꯥꯏꯗꯗꯤ ꯁꯣꯏꯗꯅꯃꯛꯀꯤ ꯏꯂꯦꯛꯁꯟꯁꯦ ꯇꯧꯗꯣꯏꯅꯤ꯫ ꯑꯗꯨꯒꯤ ꯃꯥꯡꯑꯣꯏꯅꯅ ꯅꯍꯥꯟ ꯖꯅꯋꯥꯔꯤꯒꯤ 16ꯗ ꯃꯅꯤꯄꯨꯔ ꯌꯨꯠ ꯂꯤꯒꯅ ꯃꯥꯅ ꯃꯨꯁꯨꯒ ꯈꯨꯠꯁꯝꯅꯔꯀꯥꯟꯗ ꯃꯨꯁꯨꯗ ꯑꯩꯈꯣꯏꯒꯤ ꯃꯅꯤꯄꯨꯔ ꯌꯨꯅꯤꯚꯔꯁꯤꯇꯤꯒꯤ ꯁꯦꯟꯇꯦꯅꯔꯤ ꯑꯣꯗꯤꯇꯣꯔꯤꯌꯝꯗ ꯍꯧꯗꯣꯛꯈꯤꯕ ꯃꯥꯒꯤ ꯆꯍꯤ ꯑꯃ ꯆꯨꯞꯅ ꯆꯠꯊꯒꯗꯕ ꯀꯦꯝꯄꯦꯟꯁꯤꯗ ꯊꯝꯃꯤꯁꯤ ꯑꯩꯈꯣꯏꯒꯤ ꯄꯣꯂꯤꯇꯤꯛꯁ ꯐꯣꯔ ꯑꯩꯈꯣꯏꯒꯤ ꯀꯔꯤ ꯍꯥꯏꯇꯥꯔꯦ, ꯑꯐꯕ ꯑꯩꯈꯣꯏꯒꯤ ꯑꯆꯨꯝꯕꯒꯤꯗꯃꯛꯇ ꯑꯩꯈꯣꯏꯒꯤ ꯚꯣꯠꯁꯤ ꯇꯧꯕ, ꯂꯩꯕꯥꯛ ꯃꯤꯌꯥꯝꯒꯤꯗꯃꯛꯇ ꯑꯅꯧꯕ ꯔꯤꯖꯦꯅꯦꯔꯦꯁꯟꯒꯤꯗꯃꯛꯇ ꯑꯩꯈꯣꯏ ꯁꯤꯒꯤ ꯚꯣꯠꯁꯤ ꯇꯧꯕ, ꯃꯤꯈꯜ ꯇꯧꯕ, ꯃꯁꯤꯅ ꯑꯆꯨꯝꯕ ꯃꯤꯔꯦꯞ ꯈꯟꯕ, ꯑꯗ ꯑꯩꯈꯣꯏꯅ ꯑꯆꯨꯝꯕ ꯑꯩꯈꯣꯏꯒꯤ ꯁꯦꯟꯒꯤ ꯀꯔꯤꯒꯤ ꯁꯤ ꯇꯧꯔꯤꯕ ꯃꯌꯥꯝꯁꯤꯗꯒꯤ ꯃꯗꯨꯒꯤ ꯀꯩꯅꯣꯗꯒꯤ ꯅꯥꯟꯊꯣꯛꯑꯀꯥꯟꯗ ꯑꯆꯨꯝꯕ ꯃꯤꯔꯦꯞꯇꯨ ꯈꯜꯂꯀꯥꯟꯗ ꯑꯩꯈꯣꯏ ꯇꯧꯒꯗꯕꯅꯤ ꯍꯥꯏꯕꯒꯤ ꯃꯁꯤꯒꯤ ꯀꯦꯝꯄꯦꯟꯁꯤ ꯄꯤꯅꯕ ꯍꯣꯠꯅꯕꯅꯤ꯫ ꯃꯥꯏ ꯄꯥꯛꯄꯁꯨ ꯑꯣꯏꯁꯅꯨꯅ ꯈꯜꯂꯤ꯫ ꯑꯗꯨꯕꯨ ꯍꯧꯖꯤꯛ ꯇꯔꯟ ꯁꯦꯟꯅ ꯊꯝꯕꯤꯕ ꯋꯥꯐꯝꯗꯨ ꯌꯥꯝꯅ ꯆꯨꯝꯕ ꯋꯥꯐꯝꯅꯤ꯫ ꯉꯁꯥꯏꯒꯤ ꯑꯩꯈꯣꯏꯁꯤ ꯂꯩꯔꯤꯕ ꯃꯤꯌꯥꯝꯁꯤ ꯊꯥꯁꯦ ꯀꯌꯥ, ꯆꯍꯤ 3 ꯐꯥꯔꯛꯀꯗꯧꯔꯦ꯫ ꯁꯤꯒꯤ ꯏꯔꯥꯡ ꯃꯔꯛꯁꯤꯗ ꯁꯦꯟ ꯊꯣꯛꯂꯛꯇꯕꯒꯤ ꯀꯔꯤꯒꯤ ꯇꯧꯕꯁꯤꯗ ꯑꯩꯅꯁꯨ ꯉꯁꯥꯏ ꯃꯃꯥꯡꯗ ꯍꯥꯏꯖꯈꯤꯕꯗꯨꯅꯤ, ꯍꯧꯖꯤꯛꯁꯦ ꯍꯤꯡꯅꯔꯤꯕ ꯃꯌꯥꯝꯁꯦ ꯉꯁꯤ ꯅꯣꯡꯃꯒꯤ ꯆꯔꯥꯁꯤ ꯀꯃꯥꯏꯅ ꯇꯧꯅ ꯆꯦꯡ ꯋꯥꯟꯒꯗꯒꯦ ꯍꯥꯏꯗꯅ ꯁ꯭ꯇ꯭ꯔꯒꯜ ꯇꯧꯕ ꯏꯃꯨꯡꯁꯦ ꯑꯗꯨꯝ ꯍꯧꯖꯤꯛ ꯂꯧꯔꯣꯛ ꯄꯟꯊꯥ ꯂꯣꯏꯔꯛꯄꯗ ꯉꯥꯏꯔꯤꯕ ꯍꯧꯖꯤꯛ ꯁꯤ ꯋꯥꯛꯆꯤꯡ ꯍꯧꯕ ꯑꯣꯏꯔꯝꯒꯅꯤ ꯍꯧꯖꯤꯛ, ꯋꯥꯛꯆꯤꯡꯁꯤ ꯂꯣꯏꯔꯛꯄꯗ ꯉꯥꯏꯔꯤꯕꯅꯤ, ꯍꯧꯖꯤꯛꯁꯦ ꯐꯥꯏꯔꯦꯟ ꯆꯪꯒꯗꯧꯔꯕꯅꯤ, ꯄꯣꯏꯅꯨ ꯂꯣꯏꯈꯤꯕꯗ ꯉꯥꯏꯔꯤ꯫ ꯁꯤꯒꯤ ꯃꯔꯛꯁꯤꯗ ꯑꯩꯈꯣꯏ ꯍꯧꯖꯤꯛꯀꯤ ꯁꯦꯜꯗꯨ ꯄꯤꯔꯛꯄ ꯃꯇꯝꯁꯤꯗ ꯑꯩ ꯍꯣꯔꯦꯟꯁꯦ ꯁꯦ ꯂꯨꯄꯥ 500, ꯀꯅꯥꯒꯨꯝꯕ ꯑꯃꯅ ꯂꯨꯄꯥ 500 ꯄꯤꯔꯛꯄ ꯃꯇꯝꯗ ꯑꯩ ꯆꯦꯡ ꯋꯥꯅꯤꯡꯉꯥꯏ ꯍꯧꯖꯤꯛ ꯂꯨꯄꯥ 1 ꯐꯥꯎꯕ ꯂꯩꯇꯕ, ꯑꯩ ꯍꯧꯖꯤꯛꯇꯤ ꯆꯦꯡꯗꯤ ꯋꯥꯟꯗ ꯌꯥꯗꯕ ꯃꯤ ꯑꯃꯗ ꯂꯨꯄꯥ 500ꯁꯦ ꯀꯅꯥꯒꯨꯝꯕ ꯑꯃꯅ ꯄꯤꯔꯛꯄ ꯃꯇꯝꯗ ꯃꯗꯨ ꯑꯩ ꯃꯗꯨꯒꯤ ꯇꯦꯝꯇꯦꯁꯟꯗꯨ ꯑꯩ ꯂꯧꯔꯣꯏ ꯍꯥꯏꯕꯁꯤ ꯉꯝꯃꯣꯏꯗꯣꯏꯅꯦꯕ꯫ ꯃꯥꯒꯤ ꯄꯤꯔꯛꯄ ꯃꯇꯝꯗꯨꯗ ꯃꯌꯨꯝꯗ ꯂꯩꯍꯧ